ꯃꯌꯥꯝ ꯑꯩꯒꯤ ꯏꯆꯥꯁꯤ ꯀꯩꯅꯣꯝ ꯇꯧꯔꯦ 이뱀아 ꯂꯩꯅꯥ ꯀꯔꯤꯅꯣ ꯉꯁꯤ ꯏꯄꯥꯒꯤ ꯃꯤꯠꯃꯥꯡꯗ ꯊꯣꯛꯂꯤꯕ ꯊꯧꯗꯣꯛꯁꯤꯕꯨ ꯃꯌꯥꯝ ꯆꯪꯕꯤꯔꯣ ꯃꯌꯥꯝ ꯆꯪꯕꯤꯔꯣ ꯗꯣꯛꯇꯔꯗ ꯑꯝꯇ ꯏꯆꯥꯁꯤ ꯄꯨꯁꯤ 이뱀아 ꯂꯩꯅꯥ mày ăn ôi trời mày ăn mati apa ꯃꯥꯅꯤ ꯀꯨꯟꯗꯥ ꯂꯩ ꯃꯆꯥꯅ ꯍꯥꯏꯔꯤꯁꯤꯡꯁꯦ ꯑꯁꯦꯡꯕꯅꯤ ꯑꯩꯁꯨ ꯉꯔꯥꯡꯇ ꯅꯆꯥ ꯂꯩꯅꯥꯅ ꯋꯥꯔꯤ ꯂꯤꯕꯗꯒꯤ ꯈꯪꯂꯛꯄꯅꯤ ꯑꯗꯨꯕꯨ ꯍꯧꯖꯤꯛꯇꯤ ꯄꯨꯝꯅꯃꯛ ꯍꯧꯈ꯭ꯔꯦꯗꯅ ꯂꯦꯝꯍꯧꯔꯤꯕ ꯄꯨꯟꯁꯤ ꯃꯇꯦꯛ ꯈꯔꯁꯤꯗꯤ ꯏꯆꯥ ꯂꯩꯅꯥꯒ ꯑꯩꯈꯣꯏ ꯄꯨꯟꯅ ꯂꯩꯍꯧꯔꯁꯤ ꯀꯩꯗꯧꯔꯒꯦ ꯃꯃꯥ ꯃꯣꯏꯕ ꯏꯆꯥꯛ ꯂꯥꯡꯂꯦꯟꯒꯤ ꯑꯣꯏꯔꯗꯤ ꯃꯐꯝꯁꯤꯗ ꯃꯥꯒꯤ ꯃꯊꯧ ꯃꯉꯝ ꯄꯥꯡꯊꯣꯛꯂꯒꯦ ꯁꯣꯔꯥꯠ ꯂꯣꯏꯗ꯭ꯔꯤ ꯐꯥꯎꯗꯤ ꯃꯣꯏꯕꯥꯁꯨ ꯃꯐꯝꯁꯤꯗ ꯂꯩꯕꯤꯔꯣ ꯍꯣꯏ ꯅꯪꯅꯕꯨ ꯑꯗꯨꯝꯅ ꯈꯜꯂꯗꯤ ꯐꯔꯦ ꯄꯦꯟꯈꯤꯗ꯭ꯔꯦꯗꯀꯣ ꯏꯆꯥꯗꯣ ꯏꯄꯥꯒꯤ ꯏꯕꯦꯝꯃ 이자는 레이리가 노ꯡꯃꯠꯇꯁꯨ 이자부 이빠나 한니 ꯌꯦꯡꯁꯤꯟꯕ ꯉꯝꯈꯤꯗ꯭ꯔꯦꯅꯦ 이자ꯒꯤ ꯊꯋꯥꯏ ꯌꯥꯎꯗ꯭ꯔꯕ ꯍꯛꯆꯥꯡꯗ 이빠나 ꯅꯨꯡꯁꯤꯅ ꯀꯣꯟꯖꯈꯤꯕꯗꯣ 이빠 이자ꯒꯤ ꯑꯔꯣꯏꯕ ꯃꯤꯀꯨꯞ ꯑꯣꯏꯈ꯭ꯔꯦꯀꯣ ꯉꯝꯈꯤꯗ꯭ꯔꯦꯗꯀꯣ ꯏꯄꯥꯒꯤ ꯏꯕꯦꯝꯃ 이마기 랑렌 이뱀마 따리보 넌보 나마도부 로이드리보 쌀라시 ꯍꯣꯏ ꯕꯕꯥ ꯂꯣꯏꯔꯦ 나올라 쌀라시 나오 ꯗ꯭ꯔꯥꯏꯚꯔ ꯑꯣꯏꯕ ꯌꯥꯏ ꯀꯩꯅꯣꯅꯦ ꯅꯠꯇ꯭ꯔꯣꯅꯦ ꯄꯥꯕꯨꯡ 야이다 ꯑꯗꯨꯕꯨ ꯑꯩꯈꯣꯏꯁꯨ ꯒꯥꯔꯤ ꯌꯧꯔꯛꯄꯅꯤꯅ ꯌꯥꯔꯅꯤꯗ ꯅꯪ ꯈꯔ ꯍꯜꯂꯝ ꯕꯕꯥꯅ ꯂꯥꯟꯅ ꯂꯧꯕꯤꯔꯦ ꯑꯩꯗꯤ ꯈꯪꯗꯕꯅꯤꯅ ꯂꯧꯕ ꯍꯦꯛ ꯂꯥꯛꯁꯜꯂꯤꯅꯦ ꯑꯗꯨꯗ ꯁꯣꯏꯅꯕꯗ ꯑꯣꯏꯔꯦ ꯑꯗꯣ ꯐꯔꯦꯅꯦ ꯕꯕꯥꯒ ꯏꯃꯥꯒ ꯑꯃ ꯍꯦꯛ ꯂꯥꯡꯃꯤꯟꯅꯔꯣ ꯑꯗꯨꯒ ꯂꯩꯅꯥꯒ ꯑꯩꯒ ꯂꯥꯛꯃꯤꯟꯅꯔꯒꯦ ꯑꯩꯁꯨ ꯏꯊꯟꯗ ꯂꯥꯛꯄ ꯍꯥꯏꯕꯗꯨꯃ ꯍꯦꯛ ꯅꯨꯡꯉꯥꯏꯇ꯭ꯔꯤꯕ ꯄꯥꯕꯨꯡ ꯆꯠꯂꯍꯦ ꯅꯊꯧ ꯂꯩꯇ꯭ꯔꯤꯉꯩ ꯂꯥꯛꯂꯒ ꯅꯇꯣꯝ ꯂꯥꯛꯄ ꯇꯜꯂꯤ ꯀꯥꯏꯅ ꯃꯁꯛꯁꯤꯒ ꯕꯕꯥ ꯑꯩ ꯏꯃꯥꯒ ꯒꯥꯔꯤꯗ ꯂꯩꯔꯝꯃꯒꯦ ꯂꯥꯛꯑꯣ ꯀꯨꯏꯅ ꯑꯣꯠꯁꯤꯟꯅꯔꯨꯅꯣꯕ ꯍꯣꯏ ꯆꯠꯂꯣ ꯈꯦꯂꯦꯝꯕ ꯍꯧꯖꯤꯛꯇꯤ ꯅꯆꯟꯅꯁꯨ ꯌꯥꯗ꯭ꯔꯦ ꯅꯪꯁꯨ ꯑꯩꯈꯣꯏꯒꯤ ꯇꯨꯝꯃꯤꯜꯂꯣ ꯂꯥꯛꯑꯣ ꯆꯠꯂꯁꯤ ꯍꯣꯏ ꯄꯥꯕꯨꯡ ꯅꯨꯄꯤ ꯅꯪꯅ ꯄꯣꯡꯒꯦꯅ ꯄꯣꯡꯉꯕꯗ ꯀꯌꯥꯝ ꯄꯣꯡꯗꯣꯏꯕ ꯌꯦꯡꯕ ꯇꯥꯔꯦꯗꯅ